ꯉꯁꯤꯒꯤ ꯚꯤꯗꯤꯑꯣꯁꯤꯗꯒꯤ ꯁꯥꯏꯟꯇꯤꯁꯁꯤꯡ ꯐꯥꯎ ꯒ꯭ꯌꯥꯟ ꯃꯥꯡꯍꯟꯕ ꯉꯝꯕ ꯑꯩꯈꯣꯏꯒꯤ ꯄ꯭ꯔꯤꯊꯤꯕꯤꯁꯤꯒꯤ ꯌꯥꯝ ꯑꯉꯛꯄ ꯃꯐꯝ ꯑꯃꯗꯤ ꯊꯧꯑꯣꯡ ꯇꯔꯨꯛꯀꯤ ꯃꯇꯥꯡꯗ ꯈꯪꯃꯤꯟꯅꯁꯤ꯫ ꯌꯥꯝ ꯏꯟꯇꯔꯦꯁꯇꯤꯡ ꯑꯣꯏꯕ ꯚꯤꯗꯤꯑꯣ ꯑꯃ ꯁꯣꯏꯗꯅ ꯑꯣꯏꯒꯅꯤ ꯈꯜꯂꯤ꯫ ꯂꯣꯏꯐꯥꯎ ꯌꯦꯡꯃꯤꯟꯅꯁꯤ꯫ Number 1, The Devil's Kettle Waterfall꯫ ꯃꯁꯤꯒꯤ USꯀꯤ ꯃꯤꯅꯤꯁꯣꯇꯥ ꯍꯥꯏꯔꯤꯕ ꯃꯐꯝꯁꯤꯗ ꯂꯩꯕ ꯋꯥꯇꯔꯐꯣꯜꯁꯤ ꯑꯍꯥꯟꯕ ꯍꯦꯛ ꯎꯕꯗꯗꯤ ꯑꯇꯩ ꯑꯇꯩ ꯆꯨꯝꯅꯩ ꯋꯥꯇꯔꯐꯣꯜꯁꯤꯡꯗꯨꯒ ꯑꯗꯨꯝ ꯃꯥꯟꯅꯅ ꯎꯒꯅꯤ꯫ ꯑꯗꯨꯕꯨ ꯃꯁꯤ ꯑꯉꯛꯄ ꯁꯥꯏꯟꯇꯤꯁꯁꯤꯡꯒꯤ ꯕꯨꯙꯤ ꯃꯝꯍꯟꯕ ꯉꯝꯕ ꯋꯥꯇꯔꯐꯣꯜ ꯑꯃꯗꯤ ꯑꯣꯏꯔꯤꯕꯅꯤ꯫ ꯁꯤꯒꯤ ꯋꯥꯇꯔꯐꯣꯜꯁꯤ ꯐꯥꯏꯕꯣꯛꯀꯨꯝ ꯑꯁꯨꯝꯅ ꯊꯪꯅꯅ ꯑꯅꯤ ꯂꯩ꯫ ꯑꯅꯤꯁꯤꯒꯤ ꯃꯅꯨꯡꯗ ꯑꯃꯗꯤ ꯇꯥꯔꯛꯄ ꯏꯁꯤꯡꯁꯤ ꯂꯦꯛ ꯁꯨꯄꯦꯔꯤꯌꯔ ꯍꯥꯏꯔꯤꯕ ꯄꯥꯠꯁꯤꯗ ꯇꯥꯁꯤꯜꯂꯤ, ꯇꯤꯜꯂꯤ꯫ ꯑꯗꯨꯕꯨ ꯑꯇꯣꯞꯄ ꯑꯃꯁꯤꯒꯤꯗꯤ ꯏꯁꯤꯡꯁꯤ ꯂꯩꯈꯥꯗ ꯃꯍꯧꯁꯥꯗꯒꯤ ꯂꯩꯖꯔꯝꯕ ꯃꯈꯨꯜ ꯑꯃ ꯇꯝꯅꯕꯨꯗꯤ ꯆꯪꯈꯤ꯫ ꯑꯗꯨꯕꯨ ꯆꯪꯈ꯭ꯔꯤꯕ ꯏꯁꯤꯡꯁꯤ ꯀꯗꯥꯏꯗ ꯇꯥꯁꯤꯜꯂꯤ, ꯀꯔꯝꯕ ꯏꯁꯤꯡ ꯏꯄꯥꯛꯇ ꯇꯤꯜꯂꯤ ꯍꯥꯏꯕ ꯈꯪꯕ ꯉꯝꯗꯕꯅ ꯃꯃꯤꯡ ꯅꯥꯏꯕ ꯑꯉꯛꯄ ꯋꯥꯇꯔꯐꯣꯜ ꯑꯃ ꯑꯣꯏꯔꯛꯈꯤꯕꯅꯤ꯫ ꯑꯉꯛꯄꯁꯤ ꯌꯦꯡꯅꯕ ꯃꯐꯝꯁꯤꯗ ꯀꯣꯏꯕ ꯂꯥꯛꯄꯁꯤꯡꯅ ꯃꯤꯇ꯭ꯔꯪꯒꯤ ꯃꯁꯛ ꯑꯣꯏꯕ ꯋꯥꯇꯔꯐꯣꯜꯁꯤꯗꯩꯗ ꯐꯥꯎꯒꯠꯂꯛꯄ ꯌꯦꯡꯅꯕ ꯍꯥꯏꯗꯨꯅ ꯇꯣꯉꯥꯟ ꯇꯣꯉꯥꯟꯕ ꯄꯣꯠ ꯆꯩ ꯂꯪꯊꯗꯨꯅ ꯍꯨꯟꯊꯗꯨꯅ ꯌꯦꯡꯉꯤ꯫ ꯑꯗꯨꯕꯨ ꯃꯁꯤꯗ ꯊꯥꯗꯈꯤꯕ ꯄꯣꯠ ꯑꯃꯠꯇ ꯐꯥꯎꯒꯠꯂꯛꯄ ꯀꯅꯥꯅꯁꯨ ꯊꯦꯡꯅꯈꯤꯗ꯭ꯔꯤ, ꯂꯩꯈꯤꯗ꯭ꯔꯤ꯫ ꯁꯥꯏꯟꯇꯤꯁꯁꯤꯡꯅ ꯃꯈꯜ ꯃꯊꯦꯜ ꯃꯆꯨ ꯊꯤꯠꯇꯨꯅ ꯑꯃꯗꯤ ꯁꯤꯒꯨꯝꯕ ꯇꯦꯕꯜ ꯇꯦꯅꯤꯁ ꯕꯣꯜꯅꯆꯤꯡꯕꯁꯤ ꯖ꯭ꯔꯣ ꯖ꯭ꯔꯣ ꯍꯩꯊꯗꯨꯅ ꯆꯥꯡꯌꯦꯡꯈꯤꯕꯁꯨ ꯂꯩꯈ꯭ꯔꯕꯅꯤ꯫ ꯑꯗꯨꯕꯨ ꯀꯔꯤꯒꯨꯝꯕꯤ ꯑꯃꯠꯇ ꯃꯅꯥꯛ ꯅꯛꯄ ꯏꯁꯤꯡ ꯏꯄꯥꯛ ꯑꯗꯨꯋꯥꯏꯗ ꯐꯥꯎꯒꯠꯂꯛꯄ ꯎꯗꯕꯅ, ꯂꯩꯇꯕꯅ The Devil's Kettle Waterfall ꯍꯥꯏꯅ ꯃꯤꯡꯊꯣꯟꯗꯨꯅ ꯈꯪꯅꯕ ꯍꯧꯔꯛꯈꯤꯕꯅꯤ꯫ ꯅꯝꯕꯔ 5, ꯁ꯭ꯇꯣꯟꯍꯦꯟꯖ꯫ ꯑꯗꯣꯝꯅ ꯏꯪꯂꯟꯒꯤ ꯁꯦꯜꯁꯕꯔꯤ ꯍꯥꯏꯔꯤꯕ ꯃꯐꯝꯁꯤꯗꯒꯤ ꯑꯋꯥꯡ ꯄꯥꯡꯅ ꯃꯥꯏꯜ 8 ꯂꯣꯝ ꯆꯠꯂꯒ ꯁꯦꯜꯁꯕꯔꯤ ꯄ꯭ꯂꯦꯟ ꯍꯥꯏꯗꯅ ꯃꯐꯝ ꯑꯃ ꯊꯦꯡꯅꯒꯅꯤ꯫ ꯑꯃꯗꯤ ꯃꯐꯝꯁꯤꯗ ꯇꯨꯔꯤꯁꯁꯤꯡꯅ ꯑꯉꯛꯄꯒꯤ ꯃꯁꯛ ꯑꯣꯏꯔꯤꯕ ꯁ꯭ꯇꯣꯟꯍꯦꯟꯖꯇ ꯇꯤꯡꯉꯛ ꯃꯩꯉꯛ ꯌꯦꯡꯗꯨꯅ ꯂꯩꯕ ꯊꯦꯡꯅꯒꯅꯤ꯫ ꯃꯁꯤꯒꯤ ꯑꯣꯟꯊꯣꯛꯅ ꯆꯥꯎꯔꯕ ꯂꯨꯝꯂꯕ ꯅꯨꯡꯖꯥꯎꯁꯤꯡ ꯄꯨꯟꯁꯤꯟꯗꯨꯅ ꯁꯦꯝꯕ ꯑꯉꯛꯄꯁꯤ ꯉꯁꯤꯗꯒꯤ ꯆꯍꯤ ꯂꯤꯁꯤꯡ ꯀꯌꯥꯒꯤ ꯃꯃꯥꯡꯗꯒꯤ ꯃꯐꯝꯁꯤꯗ ꯈꯤꯟꯗꯨꯅ ꯑꯗꯨꯃꯛ ꯂꯩꯔꯝꯃꯕꯅꯤ꯫ ꯏꯟꯁꯥꯏꯀ꯭ꯂꯣꯄꯤꯗꯤꯌꯥ ꯕ꯭ꯔꯤꯇꯥꯅꯤꯀꯥꯒꯤ ꯃꯇꯨꯡ ꯏꯟꯅ ꯁ꯭ꯇꯣꯟꯍꯦꯟꯖꯁꯤ 3000 ꯑꯃꯗꯤ 1520 BCE ꯐꯥꯎꯒꯤ ꯃꯅꯨꯡꯗ ꯇꯥꯡꯀꯛ ꯇꯔꯨꯛ ꯊꯣꯛꯅ ꯁꯥꯕ ꯂꯣꯏꯁꯤꯟꯈꯤꯕ ꯑꯣꯏꯔꯝꯒꯅꯤꯗꯅ ꯐꯣꯡꯗꯣꯛꯏ꯫ ꯑꯏꯕ ꯔꯦꯀꯣꯔꯗ ꯂꯩꯇ꯭ꯔꯤꯉꯩ ꯄ꯭ꯔꯤꯍꯤꯁꯇꯣꯔꯤꯛ ꯃꯇꯝꯒꯤ ꯋꯥꯅꯤ꯫ ꯅꯨꯡꯗꯨꯝ ꯅꯨꯡꯖꯥꯎꯇꯅ ꯁꯥꯕ ꯁ꯭ꯇꯣꯟꯍꯦꯟꯖꯁꯤꯒꯤ ꯑꯉꯛꯄ ꯍꯥꯏꯔꯒꯗꯤ, ꯉꯁꯤꯗꯤ ꯑꯩꯈꯣꯏꯅ ꯑꯆꯧ ꯑꯆꯧꯕ ꯐꯨꯔꯥ ꯗꯣꯂꯥꯟ ꯁꯥꯕꯗ ꯆꯪꯕ ꯑꯔꯨꯝꯕ ꯄꯣꯠ ꯆꯩ ꯍꯣꯟꯅꯕ, ꯊꯥꯡꯒꯠꯅꯕ, ꯆꯤꯡꯅꯕ ꯈꯨꯠꯁꯨ ꯈꯨꯠꯂꯥꯏꯁꯤ ꯃꯈꯜ ꯃꯈꯜ ꯂꯩꯔꯦ꯫ ꯑꯗꯨꯕꯨ ꯁꯤꯒꯤ ꯅꯨꯡꯗꯨꯝ ꯅꯨꯡꯖꯥꯎꯇꯅ ꯁꯥꯕ ꯁ꯭ꯇꯣꯟꯍꯦꯟꯖꯁꯤ ꯃꯁꯤ ꯁꯥꯈꯤꯕ ꯃꯇꯝꯗꯨꯗꯗꯤ ꯁꯤꯒꯨꯝꯕ ꯃꯈꯜꯒꯤ ꯇꯦꯛꯅꯣꯂꯣꯖꯤꯁꯤ ꯑꯃꯠꯇ ꯂꯩꯕ ꯅꯠꯇ꯭ꯔꯤ꯫ ꯁꯤꯒꯨꯝꯕ ꯑꯣꯟꯊꯣꯛꯅ ꯂꯤꯔꯕ ꯃꯊꯥꯏ ꯊꯥꯏꯅꯒꯤ ꯃꯇꯝꯁꯤꯗꯩꯗ ꯇꯟ 4ꯗꯒꯤꯅ ꯇꯟ 37 ꯐꯥꯎꯕ ꯂꯨꯝꯕ ꯅꯨꯡꯖꯥꯎꯁꯤꯡꯁꯤ ꯀꯔꯤ ꯀꯔꯝꯕ ꯄꯥꯝꯕꯩ ꯁꯤꯖꯤꯟꯅꯗꯨꯅ ꯊꯥꯡꯗꯨꯅ ꯍꯣꯟꯗꯨꯅ ꯅꯨꯡꯖꯥꯎꯁꯤꯡꯁꯤ ꯊꯣꯏꯗꯣꯛꯄ ꯅꯃꯨꯅꯥ ꯑꯃꯗ ꯃꯈꯣꯏꯅ ꯊꯝꯅꯤꯡ ꯊꯝꯅꯤꯡ ꯃꯐꯝꯗ ꯊꯝꯗꯨꯅ ꯁ꯭ꯇꯣꯟꯍꯦꯟꯖꯁꯤ ꯁꯥꯔꯝꯂꯤꯕꯅꯣ ꯍꯥꯏꯕꯁꯤꯅꯤ ꯑꯉꯛꯄꯅꯤ꯫ ꯑꯥꯔꯀꯤꯑꯣꯂꯣꯖꯤꯁꯁꯤꯡꯅ ꯑꯉꯛꯄꯁꯤꯒꯤ ꯃꯥꯏꯈꯨꯝ ꯍꯥꯡꯗꯣꯛꯅꯕꯒꯤꯗꯃꯛ ꯊꯤꯑꯣꯔꯤ ꯀꯌꯥ ꯑꯃꯗꯤ ꯂꯥꯟꯈꯠꯅꯔꯤ꯫ ꯃꯈꯣꯏ ꯈꯔꯅ ꯑꯁꯨꯝꯅ ꯍꯥꯏ, ꯁ꯭ꯇꯣꯟꯍꯦꯟꯖ ꯁꯥꯕꯒꯤ ꯈ꯭ꯋꯥꯏ ꯑꯉꯛꯄ ꯃꯇꯥꯡ ꯑꯣꯏꯔꯤꯕ ꯂꯨꯝꯈ꯭ꯔꯕ ꯅꯨꯡꯗꯨꯝ ꯅꯨꯡꯖꯥꯎ ꯍꯣꯟꯕꯒꯤ ꯊꯕꯛꯁꯤ ꯃꯁꯤ ꯃꯔꯨꯑꯣꯏꯅ ꯁꯤꯒꯨꯝꯕ ꯑꯆꯤꯡꯕ ꯁ꯭ꯂꯦꯠ ꯁꯤꯁꯇꯦꯝ ꯁꯤꯖꯤꯟꯅꯗꯨꯅ ꯁꯥꯕ ꯑꯣꯏꯒꯅꯤꯗꯅ ꯐꯣꯡꯗꯣꯛꯅꯩ꯫ ꯑꯗꯨꯕꯨ ꯃꯁꯤꯁꯨ ꯁꯨꯞꯅꯩ ꯊꯤꯑꯣꯔꯤ ꯑꯃꯈꯛꯅꯤ, 100ꯗ 100 ꯆꯨꯝꯕꯅꯤ ꯍꯥꯏꯅ ꯃꯆꯥ ꯇꯥꯅ ꯈꯪꯕꯗꯤ ꯅꯠꯇ꯭ꯔꯤ꯫ ꯃꯔꯛ ꯊꯠꯅ ꯁꯤꯖꯤꯟꯅꯔꯕꯁꯤꯡꯅ ꯇꯁꯦꯡꯅ ꯀꯥꯟꯅꯕ ꯐꯪꯉꯤ ꯐꯣꯡꯗꯣꯛꯄ 100% ꯅꯦꯆꯔꯦꯜ ꯑꯣꯏꯕ ꯑꯗꯨꯒꯨꯝꯕ ꯐꯨꯗ ꯁꯄ꯭ꯂꯤꯃꯦꯟꯠ ꯃꯉꯥꯈꯛ ꯈꯪꯃꯤꯟꯅꯍꯧꯁꯤ꯫ ꯅꯝꯕꯔ 1, ꯑꯥꯏꯑꯣꯅꯤꯛ ꯃꯤꯅꯔꯦꯜꯁ꯫ ꯑꯥꯏꯑꯣꯅꯤꯛ ꯃꯤꯅꯔꯦꯜꯁꯅ ꯑꯩꯈꯣꯏꯒꯤ ꯍꯛꯆꯥꯡꯗ ꯌꯥꯝ ꯀꯨꯞꯊꯅ ꯁꯦꯂꯨꯂꯔ ꯂꯦꯚꯦꯜꯗ ꯃꯊꯧ ꯇꯧꯗꯨꯅ ꯁꯣꯟꯊꯔꯝꯕ ꯁꯦꯜꯁꯤꯡ ꯅꯧꯅ ꯁꯛꯇꯤ ꯄꯤꯁꯤꯟꯗꯨꯅ ꯃꯊꯧ ꯃꯉꯝ ꯁꯥꯟꯒꯠꯍꯜꯂꯤ꯫ ꯃꯤꯅꯔꯦꯜ ꯑꯃꯅ ꯑꯥꯏꯑꯣꯅꯤꯛ ꯑꯣꯏꯔꯛꯂꯤꯕꯁꯤ ꯄꯣꯖꯤꯇꯤꯚ ꯅꯠꯇ꯭ꯔꯒ ꯅꯦꯒꯦꯇꯤꯚ ꯆꯥꯔꯖ ꯄꯨꯔꯛꯂꯕ ꯀꯥꯟꯗꯅꯤ꯫ ꯃꯈꯣꯏꯁꯤ ꯃꯁꯥꯅ ꯄꯥꯝꯖꯅ ꯏꯁꯤꯡꯒ ꯇꯥꯏꯁꯤꯟꯅꯖꯕꯅ ꯏꯔꯥꯏ ꯂꯥꯏꯅ ꯍꯛꯆꯥꯡ ꯁꯤꯟ ꯊꯨꯡꯅ ꯃꯥꯒꯤ ꯀꯥꯟꯅꯕꯁꯤ ꯌꯧꯁꯤꯜꯍꯟꯕ ꯉꯝꯃꯤ꯫ ꯌꯥꯏ ꯂꯥꯏꯐꯁ꯭ꯇꯥꯏꯜꯒꯤ ꯑꯥꯏꯑꯣꯅꯤꯛ ꯃꯤꯅꯔꯦꯜ ꯁꯤꯖꯤꯟꯅꯕꯅ ꯁꯤꯡꯂꯤ ꯅꯥꯎꯔꯤ ꯁꯣꯟꯊꯕ ꯐꯒꯠꯍꯜꯂꯤ, ꯁꯔꯨ ꯑꯃꯗꯤ ꯇꯣꯡꯁꯥꯒꯤ ꯃꯄꯥꯡꯒꯜ ꯀꯟꯈꯠꯍꯜꯂꯤ, BP control ꯇꯧꯕ, ꯑꯃꯥꯡꯕ ꯌꯥꯏꯈꯠꯄ, ꯅꯨꯡꯁꯪ ꯐꯍꯜꯂꯤ, ꯀꯣꯂꯦꯁꯇ꯭ꯔꯣꯜ ꯆꯥꯡ ꯋꯥꯡꯕ ꯅꯦꯝꯊꯟꯕꯗ ꯆꯥꯎꯅ ꯇꯦꯡꯕꯥꯡ꯫ ꯅꯝꯕꯔ 2, ꯋꯨꯃꯟ ꯀꯦꯌꯔ꯫ ꯃꯁꯤ ꯁꯤꯖꯤꯟꯅꯕꯅ ꯅꯨꯄꯤꯁꯤꯡꯒꯤ ꯏ ꯅꯨꯡꯁꯤꯠ ꯁꯦꯡꯗꯕ, ꯊꯥꯒꯤ ꯈꯣꯡꯆꯠ ꯆꯥꯡ ꯅꯥꯏꯗꯕ, ꯐꯤꯉꯧ ꯆꯠꯄ ꯑꯃꯗꯤ ꯋꯨꯝꯗꯒꯤ ꯊꯣꯔꯛꯀꯟꯕ ꯑꯅꯥꯕꯁꯤꯡꯗꯒꯤ ꯀꯟꯕ ꯑꯃꯗꯤ ꯐꯒꯠꯍꯟꯕꯗ ꯆꯥꯎꯅ ꯀꯥꯟꯅꯍꯜꯂꯤ꯫ ꯑꯍꯨꯝꯁꯨꯕꯗ ꯂꯩꯖꯔꯦ ꯄꯔꯐꯦꯛ ꯄ꯭ꯂꯁ꯫ ꯃꯁꯤ ꯁꯤꯖꯤꯟꯅꯕꯅ ꯏꯝꯃ꯭ꯌꯨꯟ ꯁꯤꯁꯇꯦꯝ ꯀꯟꯈꯠꯍꯜꯂꯤ, ꯑꯔꯨꯝ ꯂꯥꯏꯍꯧ, ꯀꯥꯡꯈꯨ ꯈꯨꯕ, ꯂꯤꯚꯔ ꯑꯃꯗꯤ ꯀꯤꯗꯅꯤ ꯁꯣꯛꯄꯗꯒꯤ ꯉꯥꯛꯊꯣꯛꯄ ꯑꯃꯗꯤ ꯐꯒꯠꯍꯟꯕ ꯉꯝꯃꯤ꯫ ꯅꯝꯕꯔ 4, ꯑꯦꯛꯇꯤꯚ ꯕ꯭ꯔꯦꯟ꯫ ꯃꯁꯤ ꯁꯤꯖꯤꯟꯅꯕꯅ ꯗꯤꯄ꯭ꯔꯦꯁꯟ ꯂꯩꯕ, ꯁ꯭ꯇ꯭ꯔꯦꯁ ꯂꯩꯕ, ꯃꯦꯃꯣꯔꯤ ꯁꯣꯟꯕ, ꯀꯔꯤꯒꯨꯝꯕ ꯑꯃꯗ ꯄꯨꯛꯅꯤꯡ ꯆꯪꯁꯤꯟꯕ ꯉꯝꯃꯛꯇꯕꯗꯒꯤ ꯐꯒꯠꯍꯜꯂꯛꯄ ꯉꯝꯃꯤ, ꯆꯥꯎꯅ ꯀꯥꯟꯅꯍꯜꯂꯤ꯫ ꯑꯔꯣꯏꯕꯗ ꯂꯩꯖꯔꯦ ꯄꯔꯐꯦꯛ ꯒ꯭ꯂꯣ꯫ ꯃꯁꯤ ꯁꯤꯖꯤꯟꯅꯕꯅ ꯀꯨꯆꯨ ꯀꯨꯃꯦꯟ ꯁꯦꯡꯗꯕ, ꯀꯨꯆꯨ ꯄꯥꯟꯗꯕ, ꯆꯍꯤꯒ ꯆꯥꯟꯅꯗꯕ ꯎꯟꯁꯥ ꯈꯣꯏꯖꯤꯜꯂꯛꯄ, ꯎꯔꯤꯡ ꯃꯥꯍꯤꯡ ꯍꯥꯏꯔꯤꯕꯁꯤꯡꯁꯤꯗꯒꯤ ꯉꯥꯛꯊꯣꯛꯄ, ꯀꯟꯕꯗ ꯆꯥꯎꯅ ꯀꯥꯟꯅꯍꯜꯂꯤ꯫ ꯄꯥꯝꯕꯤꯕꯁꯤꯡꯅ ꯁ꯭ꯀ꯭ꯔꯤꯟꯗ ꯊꯣꯛꯂꯤꯕ ꯅꯝꯕꯔ ꯑꯃ ꯍꯦꯛꯇꯗ ꯍꯧꯖꯤꯛꯃꯛ ꯀꯣꯜ ꯇꯧꯁꯤꯟꯕꯤꯌꯨ꯫ ꯅꯝꯕꯔ 4, ꯑꯦꯃꯥꯖꯣꯟꯗ ꯂꯩꯕ ꯏꯁꯤꯡ ꯑꯁꯥꯕ ꯆꯦꯟꯕ ꯇꯨꯔꯦꯜ꯫ ꯁꯨꯛꯅ ꯃꯝꯂꯕ ꯑꯦꯃꯥꯖꯣꯟ ꯖꯪꯒꯜꯒꯤ ꯃꯌꯥꯟ ꯇꯨꯌꯦꯀꯨ ꯍꯥꯏꯔꯤꯕ ꯃꯐꯝ ꯁ꯭ꯋꯥꯏꯗ ꯑꯉꯛꯄ ꯇꯨꯔꯦꯜ ꯑꯃ ꯆꯦꯜꯂꯤ꯫ ꯇꯨꯔꯦꯜꯁꯤꯗ ꯆꯦꯜꯂꯤꯕ ꯏꯁꯤꯡꯁꯤ ꯑꯁꯧꯕꯒ ꯍꯥꯏꯔꯞ ꯑꯗꯨꯝ ꯃꯥꯟꯅꯔꯦ꯫ 91 ꯗꯤꯒ꯭ꯔꯤ ꯁꯦꯜꯁꯤꯌꯁꯅꯤ꯫ ꯁꯣꯏ ꯉꯥꯝꯗꯅꯒ ꯇꯨꯔꯦꯜꯁꯤꯗ ꯇꯥꯁꯤꯟꯕ ꯁꯥꯈꯩ ꯍꯤꯡꯐꯨꯠ ꯑꯗꯨꯝ ꯐꯨꯠꯂꯤ꯫ ꯖꯤꯑꯣꯐꯤꯖꯤꯁꯤꯁ ꯑꯟꯗ꯭ꯔꯦꯁ ꯔꯨꯖꯣꯒꯤ ꯃꯇꯨꯡ ꯏꯟꯅ, ꯃꯍꯧꯁꯥ ꯑꯣꯏꯅ ꯏꯁꯤꯡ ꯁꯥꯕ ꯄꯥꯠ ꯇꯨꯔꯦꯜꯁꯤ ꯑꯦꯛꯇꯤꯚ ꯑꯣꯏꯔꯤꯕ ꯃꯩꯒꯤ ꯆꯤꯡ ꯑꯃꯒꯤ ꯃꯌꯥꯗꯇ ꯂꯩꯒꯜꯂꯤ꯫ ꯑꯗꯨꯕꯨ ꯁꯤꯒꯤ ꯑꯦꯃꯦꯖꯣꯟ ꯇꯨꯔꯦꯜꯁꯤꯗꯤ ꯃꯥꯏꯜ 400ꯒꯤ ꯑꯀꯣꯏꯕꯗ ꯃꯩꯒꯤ ꯆꯤꯡ ꯑꯃꯠꯇꯁꯨ ꯂꯩꯕ ꯅꯠꯇꯦ꯫ ꯑꯗꯨꯒ ꯏꯁꯤꯡꯁꯦ ꯀꯝꯗꯧꯅ ꯑꯁꯨꯛ ꯁꯧꯔꯤ ꯁꯧꯔꯤ ꯇꯧꯔꯤꯕꯅꯣ ꯍꯥꯏꯕꯁꯤꯅꯤ ꯑꯉꯛꯄꯅꯤ꯫ ꯃꯁꯤꯁꯨ ꯆꯠꯅꯕ ꯌꯥꯕ, ꯁꯥꯏꯟꯇꯤꯐꯤꯀꯦꯂꯤ ꯑꯦꯄ꯭ꯔꯨꯞ ꯇꯧꯔꯕ ꯑꯗꯨꯒꯨꯝꯕ ꯄꯥꯎꯈꯨꯝ ꯑꯃꯠꯇ ꯐꯪꯕ ꯂꯩꯇ꯭ꯔꯤ꯫ ꯅꯝꯕꯔ 3, ꯗ ꯍꯦꯁꯗꯂꯤꯟ ꯂꯥꯏꯠꯁ꯫ ꯅꯣꯔꯋꯦꯒꯤ ꯍꯦꯁꯗꯂꯤꯟ ꯇꯝꯄꯥꯛꯀꯤ ꯑꯇꯤꯌꯥꯗ ꯇꯣꯉꯥꯟ ꯇꯣꯉꯥꯟꯕ ꯃꯆꯨ ꯑꯃꯗꯤ ꯃꯑꯣꯡꯒꯤ ꯃꯉꯥꯜꯅ ꯃꯩꯒꯤ ꯀꯨꯝꯍꯩ ꯍꯦꯛ ꯍꯦꯛ ꯎꯠꯂꯤꯕꯁꯤ ꯃꯁꯤ ꯀꯝꯗꯧꯅꯅꯣ, ꯀꯔꯤ ꯊꯧꯏꯟꯁꯤꯡꯗꯒꯤ ꯉꯥꯜꯂꯤꯕꯅꯣ ꯍꯥꯏꯕꯁꯤ ꯃꯁꯤ ꯈꯪꯗꯣꯛꯅꯕ ꯍꯣꯠꯅꯕꯗ ꯃꯥꯂꯦꯝꯁꯤꯒꯤ ꯁꯥꯏꯟꯇꯤꯁ ꯀꯌꯥ ꯆꯍꯤ 40 ꯍꯦꯟꯅ ꯃꯀꯣꯛ ꯆꯤꯛꯇꯨꯅ ꯂꯥꯛꯂꯤ꯫ ꯊꯤꯑꯣꯔꯤ ꯈꯔꯗ ꯑꯁꯨꯝꯅ ꯐꯣꯡꯗꯣꯛꯏ, ꯃꯗꯨꯗꯤ ꯃꯁꯤꯒꯤ ꯂꯥꯏꯠꯁꯤꯡꯁꯤ ꯑꯅꯛꯄꯗ ꯂꯩꯕ ꯔꯦꯗꯤꯑꯣ ꯑꯦꯛꯇꯤꯚ ꯑꯣꯏꯕ ꯄꯥꯠ ꯑꯃꯅ ꯑꯦꯚꯥꯄꯣꯔꯦꯠ ꯇꯧꯔꯛꯄ, ꯍꯥꯏꯗꯤ ꯃꯅꯤꯜ ꯑꯣꯟꯗꯨꯅ ꯄꯥꯏꯈꯠꯄꯗ ꯑꯉꯥꯟꯕ ꯃꯈꯜꯒꯤ ꯄꯥꯔꯇꯤꯀꯜꯁꯤꯡ ꯊꯥꯗꯣꯔꯛꯄꯗꯒꯤ ꯑꯣꯏꯒꯅꯤꯗꯅ ꯐꯣꯡꯗꯣꯛꯏ꯫ ꯑꯗꯨꯕꯨ ꯃꯁꯤꯃꯛꯁꯨ ꯊꯤꯑꯣꯔꯤ ꯀꯌꯥꯒꯤ ꯃꯅꯨꯡꯗ ꯍꯦꯟꯅ ꯊꯥꯖꯅꯕ ꯊꯤꯑꯣꯔꯤ ꯑꯃꯈꯛꯅꯤ꯫ ꯅꯝꯕꯔ 2, ꯗ ꯃꯣꯕꯥꯏꯜ ꯀꯦꯐ꯫ ꯑꯩꯈꯣꯏꯒꯤ ꯒ꯭ꯔꯍ ꯄ꯭ꯔꯤꯊꯤꯕꯤꯁꯤꯒꯤ ꯃꯅꯨꯡꯗ ꯑꯇꯣꯞꯄ ꯒ꯭ꯔꯍ ꯑꯃꯒꯤꯒ ꯃꯥꯟꯅꯕ ꯃꯁꯥꯒꯤ ꯇꯣꯉꯥꯟꯕ ꯑꯦꯀꯣꯁꯤꯁꯇꯦꯝ, ꯃꯁꯥꯒꯤ ꯇꯣꯞ ꯇꯣꯞꯄ ꯑꯦꯠꯃꯣꯁꯐꯤꯌꯔ ꯂꯩꯖꯕ ꯑꯗꯨꯒꯨꯝꯕ ꯃꯐꯝ ꯑꯃ ꯂꯩꯔꯝꯒꯅꯤ ꯍꯥꯏꯕꯁꯤ ꯑꯗꯨꯝ ꯊꯥꯖꯕꯤꯕ꯭ꯔꯥ? ꯊꯥꯖꯕ ꯍꯧꯕꯤꯔꯣ꯫ ꯔꯣꯃꯦꯅꯤꯌꯥꯒꯤ ꯈꯥ ꯅꯣꯡꯄꯣꯛ ꯊꯪꯕ ꯃꯥꯏꯀꯩꯗ ꯂꯩꯕ ꯃꯣꯕꯥꯏꯜ ꯀꯦꯐ ꯍꯥꯏꯔꯤꯕ ꯁꯨꯔꯨꯡꯁꯤ ꯃꯁꯤ ꯇꯥꯏꯕꯪ ꯃꯤ ꯑꯃꯠꯇꯅ ꯂꯩ ꯍꯥꯏꯕ ꯁꯨꯡꯈꯪ ꯈꯪꯗ ꯁꯥꯡꯂꯕ ꯆꯍꯤ 5.5 ꯃꯤꯂꯤꯌꯟ ꯂꯣꯝꯁꯤ ꯂꯥꯛꯈꯤꯕꯅꯤ꯫ ꯀꯨꯏꯗ꯭ꯔꯤ, 1986ꯇꯗ ꯃꯁꯤ ꯄꯨꯊꯣꯛꯄ ꯉꯝꯈꯤꯕꯅꯤ꯫ ꯁꯥꯏꯟꯇꯤꯁꯁꯤꯡꯅ ꯆꯪꯐꯝ ꯐꯥꯠꯇꯨꯅ ꯃꯅꯨꯡꯗ ꯆꯪꯁꯤꯜꯂꯨꯕꯗ ꯁꯨꯔꯨꯡ ꯃꯅꯨꯡꯁꯤꯗ ꯄ꯭ꯔꯤꯊꯤꯕꯤ ꯃꯥꯟꯗꯕ ꯇꯣꯞ ꯇꯣꯞꯄ ꯑꯦꯀꯣꯁꯤꯁꯇꯦꯝ ꯑꯃ ꯊꯦꯡꯅꯈꯤꯕꯅꯤ꯫ ꯂꯝꯕꯤ ꯐꯥꯠ ꯐꯥꯠꯇꯨꯅ ꯃꯅꯨꯡ ꯍꯟꯖꯤꯟꯅ ꯁꯨꯝ ꯆꯪꯁꯤꯜꯂꯨꯕꯗ ꯌꯦꯔꯨꯝ ꯑꯄꯨꯝꯕ ꯃꯅꯝ ꯅꯝꯕ ꯑꯗꯨꯒꯨꯝꯕ ꯁꯜꯐꯔꯤꯛ ꯏꯁꯤꯡꯒꯤ ꯑꯉꯛꯄ ꯄꯥꯠ ꯑꯃꯁꯨ ꯊꯦꯡꯅꯈꯤ꯫ ꯃꯐꯝꯁꯤꯒꯤ ꯅꯨꯡꯁꯤꯠ ꯍꯥꯏꯗ꯭ꯔꯣꯖꯦꯟ ꯁꯜꯐꯥꯏꯗ ꯆꯥꯡ ꯋꯥꯡꯅ ꯌꯥꯎꯏ ꯑꯃꯗꯤ ꯄ꯭ꯔꯤꯊꯤꯕꯤꯒꯤ ꯑꯇꯩ ꯃꯐꯝꯁꯤꯡꯗ ꯌꯥꯎꯕ ꯀꯥꯔꯕꯟ ꯗꯥꯏꯑꯣꯛꯁꯥꯏꯗ ꯆꯥꯡꯗꯒꯤ ꯁꯔꯨꯛ 100 ꯍꯦꯟꯒꯠꯅ ꯃꯐꯝꯁꯤꯒꯤ ꯅꯨꯡꯁꯤꯠꯇ ꯌꯥꯎꯔꯝꯈꯤ꯫ ꯈ꯭ꯋꯥꯏꯗꯒꯤ ꯍꯦꯟꯅ ꯉꯛꯂꯤꯕꯅ ꯁꯤꯒꯨꯝꯕ ꯍꯨ ꯆꯦꯟꯕ ꯑꯦꯀꯣꯁꯤꯁꯇꯦꯝꯁꯤꯗꯩꯗ ꯒ꯭ꯔꯍꯁꯤꯒꯤ ꯑꯇꯩ ꯃꯐꯝꯁꯤꯡꯗ ꯁꯨꯡꯐꯪ ꯐꯪꯗꯕ ꯇꯤꯟ ꯀꯥꯡ ꯖꯤꯕ ꯃꯈꯜ 33 ꯂꯩꯔꯝꯕ ꯊꯦꯡꯅꯕꯁꯤꯅꯤ꯫ ꯅꯝꯕꯔ 1, ꯅꯣꯡꯆꯨꯞ ꯚꯦꯅꯦꯖꯨꯋꯦꯂꯥꯒꯤ ꯂꯣꯏꯅꯥꯏꯗꯕ ꯅꯣꯡꯊꯥꯡ ꯀꯨꯝꯍꯩ꯫ ꯅꯣꯡꯆꯨꯞ ꯚꯦꯅꯦꯖꯨꯋꯦꯂꯥꯗ ꯆꯦꯟꯕ ꯀꯦꯇꯥꯇꯨꯝꯕꯣ ꯍꯥꯏꯔꯤꯕ ꯇꯨꯔꯦꯜꯁꯤꯒꯤ ꯏꯇꯤꯟꯐꯝ ꯃꯌꯥ ꯑꯣꯏꯔꯞ ꯅꯨꯃꯤꯠ ꯈꯨꯗꯤꯡꯒꯤ ꯅꯨꯃꯤꯗꯥꯡ ꯄꯨꯡ 7 ꯍꯦꯛ ꯇꯥꯕꯒ ꯅꯣꯡ ꯃꯃꯤꯠ ꯈꯥꯛꯄ ꯍꯧꯔꯛꯑꯅꯤ꯫ ꯑꯃꯇꯪꯕꯨ ꯈꯥꯛꯄ ꯍꯧꯈꯤꯕꯗꯩꯗꯤ ꯄꯨꯡ 10 ꯆꯨꯞꯅ ꯇꯤꯀꯦꯠ ꯀꯛꯇ ꯌꯦꯡꯕ ꯌꯥꯕ ꯁꯤꯒꯤ ꯅꯣꯡꯊꯥꯡ ꯀꯨꯝꯍꯩꯁꯤ ꯆꯠꯊꯗꯨꯅ ꯑꯗꯨꯃꯛ ꯂꯩꯒꯅꯤ꯫ ꯆꯍꯤ ꯆꯨꯞꯄꯒꯤ ꯑꯣꯏꯅ ꯑꯍꯤꯡ ꯑꯌꯥꯝꯕꯗ ꯁꯤꯒꯤ ꯐ꯭ꯔꯤ ꯃꯩ ꯃꯦꯂꯥ ꯑꯁꯤ ꯆꯠꯊꯗꯨꯅ ꯂꯩ꯫ ꯂꯣꯏꯅꯥꯏꯗꯕ ꯂꯥꯏꯠꯅꯤꯡ ꯁ꯭ꯇꯣꯔꯝ ꯊꯣꯛꯍꯟꯕꯒꯤ ꯃꯔꯝꯁꯤ ꯀꯦꯔꯤꯕꯤꯌꯟ ꯁꯃꯨꯗ꯭ꯔꯗꯒꯤ ꯂꯨꯝꯕꯨ ꯂꯨꯝꯕꯨ ꯁꯥꯕ ꯅꯨꯡꯁꯤꯠꯀ ꯃꯅꯥꯛ ꯑꯗꯨꯋꯥꯏꯒꯤ ꯑꯋꯥꯡꯕ ꯆꯤꯡꯗꯣꯟꯗ ꯁꯤꯠꯄ ꯑꯏꯪꯕ ꯅꯨꯡꯁꯤꯠꯀ ꯊꯦꯡꯒꯥꯏꯅꯕꯗꯒꯤ ꯅꯣꯡꯊꯥꯡ ꯊꯣꯛꯅꯕ ꯆꯞ ꯆꯥꯕ ꯀꯟꯗꯤꯁꯟ ꯁꯦꯝꯂꯛꯄꯅ ꯑꯣꯏꯒꯅꯤꯗꯅ ꯁꯥꯏꯟꯇꯤꯁꯁꯤꯡꯅ ꯊꯥꯖꯅꯩ꯫